ꯍꯧꯖꯤꯛꯁꯤ ꯄ꯭ꯔꯤꯊꯤꯕꯤꯒꯤ ꯑꯣꯏꯅ ꯑꯆꯧꯕ ꯑꯍꯣꯡꯕ ꯑꯃ ꯂꯥꯛꯑꯦ꯫ ꯅꯍꯥꯟ ꯑꯌꯨꯛ ꯑꯉꯟꯕꯗꯒꯤ ꯑꯃꯦꯔꯤꯀꯥ, ꯏꯖꯔꯥꯌꯦꯜ ꯄꯨꯜꯂꯒ ꯀꯨꯏꯅ ꯎꯪꯈꯠꯅꯔꯛꯄ ꯏꯔꯥꯟꯗ ꯂꯥꯟꯗꯥꯔꯦ꯫ ꯏꯔꯥꯟꯅꯁꯨ ꯈꯨꯠ ꯌꯥꯝ ꯁꯥꯊꯤꯅ ꯍꯜꯂꯤ꯫ ꯂꯥꯟꯒꯤ ꯄꯥꯎ ꯀꯨꯞꯅ ꯈꯪꯗ꯭ꯔꯒꯁꯨ ꯑꯆꯧꯕ ꯂꯥꯟꯅꯤ꯫ ꯁꯤꯒꯤ ꯂꯥꯟꯁꯦ ꯑꯩꯈꯣꯏꯅ ꯆꯥꯏꯅꯥꯗ ꯀꯣꯚꯤꯗ ꯂꯥꯏꯅꯥ ꯁꯟꯗꯣꯔꯛꯑꯦꯅ ꯁꯨꯝ ꯇꯥꯔꯒ ꯈꯪꯍꯧꯗꯅ ꯃꯅꯤꯄꯨꯔ, ꯏꯟꯗꯤꯌꯥ, ꯋꯥꯔꯜ ꯌꯧꯁꯤꯜꯂꯛꯈꯤꯕꯗꯣ, ꯑꯗꯨꯃꯥꯏꯅ ꯏꯟꯗꯤꯌꯥ ꯑꯃꯗꯤ ꯃꯔꯨꯑꯣꯏꯅ ꯑꯩꯈꯣꯏ ꯃꯅꯤꯄꯨꯔ ꯌꯧꯁꯤꯜꯂꯛꯄꯁꯦ ꯈꯪꯍꯧꯔꯣꯏ꯫ ꯑꯩ ꯁꯤꯃ ꯍꯥꯟꯅ ꯅꯝꯕꯔ 1ꯗ ꯊꯝꯖꯒꯦ꯫ ꯃꯅꯤꯄꯨꯔ ꯌꯧꯕꯒꯤ ꯈꯨꯗꯣꯡꯊꯤꯕ ꯑꯃ ꯂꯥꯛꯏꯁꯦ ꯀꯔꯤꯒꯤꯅꯣ ꯍꯥꯏꯗ, ꯂꯥꯟ ꯍꯧꯒꯗꯕ ꯈꯖꯤꯛꯇ ꯉꯥꯏꯔꯀꯥꯟꯗ ꯃꯇꯝꯁꯤ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯏꯖꯔꯥꯌꯦꯜꯗ ꯆꯠꯂꯒ ꯃꯣꯏꯒꯤ ꯄꯥꯔꯂꯤꯌꯥꯃꯦꯟꯗꯒ ꯋꯥ ꯉꯥꯡꯉꯨꯕꯁꯤꯅ ꯏꯟꯗꯤꯌꯥꯒꯤ ꯆꯔꯛ ꯆꯍꯤꯡ ꯅꯥꯏꯕ ꯐꯣꯔꯦꯟ ꯄꯣꯂꯤꯁꯤ, ꯑꯩꯈꯣꯏꯒꯤ ꯍꯤ ꯑꯅꯤ ꯇꯣꯡꯕ ꯍꯥꯏꯗꯣ, ꯃꯗꯨ ꯍꯧꯖꯤꯛꯇꯤ ꯅꯥꯈꯩ ꯁꯦꯡꯉꯦꯕ꯫ ꯂꯥꯟ ꯇꯧꯅꯔꯝꯗꯥꯏ ꯀꯥꯟꯗ ꯏꯖꯔꯥꯌꯦꯜꯗ ꯆꯪꯁꯤꯜꯂꯒ ꯃꯣꯏꯒꯤ ꯄꯥꯔꯂꯤꯌꯥꯃꯦꯟꯗ ꯋꯥ ꯉꯥꯡꯉꯨꯔꯦ꯫ ꯆꯥꯏꯅꯥ ꯑꯃꯗꯤ ꯔꯁꯤꯌꯥꯅ ꯏꯟꯗꯤꯌꯥꯁꯤ ꯃꯈꯣꯏꯒ ꯄꯨꯜꯂꯁꯤ, ꯅꯈꯣꯏ ꯑꯃꯦꯔꯤꯀꯥ ꯑꯃꯗꯤ ꯏꯖꯔꯥꯌꯦꯜꯗꯒꯤ ꯊꯥꯗꯣꯔꯛꯑꯣꯅ ꯈꯨꯗꯣꯡꯆꯥꯕ ꯀꯌꯥ ꯄꯤꯗꯅ, ꯄ꯭ꯔꯦꯁꯔ ꯀꯌꯥ ꯄꯤꯗꯅ, ꯗꯤ-ꯗꯣꯂꯔꯥꯏꯁ ꯇꯧꯔꯁꯤ ꯀꯥꯏꯅ ꯍꯥꯏꯕꯅꯆꯤꯡꯕ ꯃꯌꯥꯝ ꯑꯃ ꯇꯧꯕꯗ ꯏꯟꯗꯤꯌꯥꯁꯤꯅ ꯌꯥꯔꯛꯇ ꯉꯪꯉꯒ ꯁꯨꯝ ꯉꯥꯏꯔꯒ ꯑꯅꯤꯃꯛꯀꯤ ꯁꯨꯕꯤꯙꯥ ꯂꯧ ꯂꯥꯛꯄꯅꯦꯕ꯫ ꯍꯟꯗꯛ ꯄ꯭ꯔꯥꯏꯝ ꯃꯤꯅꯤꯁꯇꯔ ꯃꯣꯗꯤꯅ ꯏꯖꯔꯥꯌꯦꯜꯗ ꯆꯠꯂꯨꯕꯁꯤꯅ ꯅꯥꯈꯩ ꯁꯦꯡꯉꯦꯕ꯫ ꯅꯥꯈꯩ ꯁꯦꯡꯉꯗꯤ ꯑꯩꯈꯣꯏꯗ ꯀꯃꯥꯏꯅ ꯈꯨꯗꯣꯡꯊꯤꯕ ꯂꯥꯛꯏ? ꯃ꯭ꯌꯥꯟꯃꯥꯔꯗ ꯍꯧꯖꯤꯛ ꯁꯥꯊꯤꯕ ꯖꯤꯑꯣ ꯄꯣꯂꯤꯇꯤꯛꯁ ꯑꯃ ꯆꯠꯊꯔꯤ꯫ ꯆꯥꯏꯅꯥ ꯌꯥꯝ ꯀꯟꯅ ꯑꯦꯛꯇꯤꯚ ꯑꯣꯏꯔꯤ, USꯁꯨ ꯑꯦꯛꯇꯤꯚ ꯑꯣꯏ, ꯔꯁꯤꯌꯥꯁꯨ ꯑꯦꯛꯇꯤꯚ ꯑꯣꯏ ꯃ꯭ꯌꯥꯟꯃꯥꯔꯗ꯫ ꯑꯗꯨꯅ ꯍꯧꯖꯤꯛꯀꯤ ꯂꯥꯟꯁꯤꯅ ꯂꯦꯞꯈ꯭ꯔꯗꯤ ꯐꯔꯦ, ꯁꯟꯗꯣꯔꯛꯄ ꯇꯥꯔꯒꯗꯤ ꯑꯩꯈꯣꯏꯒꯤ ꯄꯣꯖꯤꯁꯟ ꯌꯥꯝ ꯐꯖꯗꯦꯕ꯫ ꯑꯩꯈꯣꯏꯒꯤ ꯄꯣꯖꯤꯁꯟ ꯌꯥꯝ ꯐꯖꯗꯦ ꯁꯤ ꯀꯔꯤꯒꯤꯅꯣ? ꯑꯩꯈꯣꯏꯒꯤꯁꯤꯗ ꯔꯤꯄ꯭ꯔꯖꯦꯟ ꯇꯧꯕ ꯌꯥꯕ, ꯃꯅꯤꯄꯨꯔ ꯀꯟꯗꯕ ꯌꯥꯗꯦ ꯍꯥꯏꯕ ꯄꯣꯂꯤꯇꯤꯀꯦꯜ ꯄꯥꯔꯇꯤꯁꯦ ꯂꯩꯇꯦꯕ꯫ ꯅꯦꯁꯅꯦꯜ ꯄꯥꯔꯇꯤꯁꯤꯡꯁꯤꯗ ꯊꯥꯖꯔꯨꯕ ꯌꯥꯗꯦ꯫ ꯃꯔꯝꯗꯤ ꯀꯔꯤꯒꯤꯅꯣ? ꯏꯇꯤꯍꯥꯁꯅ ꯁꯥꯈꯤꯅꯤ꯫ 1962ꯗ ꯆꯤꯅꯥꯅ ꯏꯟꯗꯤꯌꯥꯗ ꯂꯥꯟꯗꯥꯔꯦ, ꯇꯦꯖꯄꯨꯔ ꯌꯧꯁꯤꯜꯂꯛꯑꯦ꯫ ꯑꯔꯨꯅꯥꯆꯜ ꯂꯣꯏ ꯄꯥꯏꯈ꯭ꯔꯦ꯫ ꯃꯇꯝꯗꯨꯗ ꯀꯪꯒ꯭ꯔꯦꯁꯀꯤ ꯂꯨꯆꯤꯡꯕ ꯚꯥꯔꯠꯀꯤ ꯄ꯭ꯔꯥꯏꯝ ꯃꯤꯅꯤꯁꯇꯔ ꯅꯦꯍꯔꯨꯅ ꯃꯍꯥꯛꯀꯤ ꯃꯊꯧꯗꯤ ꯕꯣꯔꯗꯔ ꯁ꯭ꯇꯦꯠ ꯉꯥꯛꯀꯗꯕꯅꯤ, ꯑꯩꯈꯣꯏꯒꯤꯗꯤ ꯉꯝꯈꯩ ꯀꯥꯏꯕ ꯌꯥꯔꯣꯏꯅ ꯂꯥꯎꯔꯤꯕ ꯃꯥꯅ last "We are sorry for the people of Assam" ꯍꯥꯏꯔꯒ ꯑꯁꯥꯝꯒꯤ ꯗꯤꯐꯦꯟꯁꯁꯦ ꯊꯥꯗꯣꯛꯑ ꯆꯦꯟꯈ꯭ꯔꯕꯅꯦꯕ꯫ ꯆꯩꯅꯥꯅ ꯃꯈꯣꯏꯒꯤ ꯀꯔꯤꯒꯨꯝꯕ ꯂꯣꯖꯤꯁꯇꯤꯛ ꯁꯄꯣꯔꯠ ꯀꯔꯤ ꯀꯔꯥ ꯋꯥꯠꯄꯒꯤ ꯇꯦꯖꯄꯨꯔꯗꯒꯤ ꯍꯟꯗꯣꯛꯑꯒ ꯑꯔꯨꯅꯥꯆꯜꯒꯤ ꯆꯕꯥꯛ ꯑꯃ ꯐꯥꯛꯑꯒ ꯂꯧꯈ꯭ꯔꯤꯗꯨꯅꯦꯕ꯫ ꯃꯦꯞꯇꯗꯤ ꯑꯔꯨꯅꯥꯆꯜ ꯄ꯭ꯔꯗꯦꯁꯁꯦ ꯍꯧꯖꯤꯛ ꯑꯩꯈꯣꯏꯒꯤ ꯑꯣꯏꯅ ꯑꯗꯨꯝ ꯎꯠꯂꯤ꯫ ꯊꯥꯡꯉꯩ ꯁꯦꯡꯕꯗꯤ ꯃꯅꯤꯄꯨꯔꯗꯒꯤ ꯍꯦꯟꯅ ꯆꯥꯎꯕ ꯁꯔꯨꯛ ꯑꯃ ꯆꯩꯅꯥꯅ ꯑꯣꯀꯨꯄꯥꯏ ꯇꯧꯗꯨꯅ ꯗꯤꯕꯂꯞ ꯇꯧ ꯂꯩꯈ꯭ꯔꯦ꯫ ꯃꯦꯞꯇ ꯏꯟꯗꯤꯌꯥꯒꯤ ꯑꯣꯏꯅ ꯁꯨꯝ ꯌꯦꯛꯏ꯫ ꯅꯦꯍꯔꯨꯒꯤ ꯑꯗꯨꯒꯨꯝꯕ ꯆꯣꯔꯤꯠꯇꯣ ꯉꯁꯤꯐꯥꯎ ꯑꯁꯥꯃꯤꯁ ꯃꯤꯌꯥꯝꯅ ꯋꯥꯔꯧꯔꯤꯕ꯫ ꯑꯩꯈꯣꯏꯅ ꯌꯨꯅꯤꯌꯟ ꯑꯣꯐ ꯏꯟꯗꯤꯌꯥ ꯁꯦꯝꯕ ꯃꯇꯝꯗ ꯑꯩꯈꯣꯏꯒꯤ ꯗꯤꯐꯦꯟꯁ, ꯐꯣꯔꯦꯟ ꯄꯣꯂꯤꯁꯤ, ꯀꯔꯦꯟꯁꯤ ꯁꯦꯟꯇꯔꯅ ꯄꯥꯏꯒꯅꯤꯅ ꯋꯥꯁꯛꯑꯒ ꯌꯨꯅꯤꯌꯟ ꯑꯣꯐ ꯏꯟꯗꯤꯌꯥ ꯁꯦꯝꯈꯤꯕꯅꯦꯕ꯫ ꯗꯤꯐꯦꯟꯁꯀꯤ ꯃꯇꯥꯡ ꯂꯥꯛꯄ ꯀꯥꯟꯗꯗꯤ ꯏꯔꯣꯏ ꯔꯣꯏꯕꯗ ꯏꯟꯗꯤꯌꯥꯒꯤ ꯍꯤꯟꯗꯤ ꯕꯦꯜꯠꯁꯦ ꯉꯥꯛꯑꯒ ꯂꯣꯏꯔꯦ꯫ ꯅꯣꯔꯠ ꯏꯁꯇ ꯂꯩꯕ ꯃꯁꯛ ꯃꯐꯝ ꯃꯔꯥꯡ ꯈꯪꯗꯕ ꯅꯣꯏꯗꯤ ꯆꯤꯅꯥꯒꯤ ꯃꯈꯨꯠꯇ ꯇꯥꯍꯧꯔꯁꯨ ꯌꯥꯔꯦꯅ ꯅꯦꯍꯔꯨꯅ ꯍꯥꯏꯗꯣꯛꯈꯤ꯫ ꯂꯥꯏꯕꯛ ꯐꯕꯗꯒꯤ ꯆꯤꯅꯥꯅ ꯍꯟꯗꯣꯛꯈꯤꯗꯅ ꯍꯧꯖꯤꯛ ꯅꯣꯔꯠ ꯏꯁꯀꯤ ꯁꯔꯨꯛ ꯈꯔ ꯂꯦꯝꯃꯤ꯫ ꯅꯦꯁꯅꯦꯜ ꯄꯥꯔꯇꯤ ꯆꯣꯔꯤꯠꯁꯦ ꯁꯤꯅꯤ꯫ ꯑꯗꯨꯅ ꯅꯦꯁꯅꯦꯜ ꯄꯥꯔꯇꯤꯁꯨ ꯂꯩꯁꯅꯨ, ꯑꯗꯨꯒ ꯑꯩꯈꯣꯏꯒꯤ ꯃꯅꯤꯄꯨꯔꯒꯤ ꯇꯉꯥꯏ ꯐꯗꯅ ꯑꯇꯇꯥꯏ ꯇꯥꯔꯀꯥꯟꯗ ꯑꯩꯈꯣꯏꯒꯤ ꯂꯝꯁꯤꯒꯤ ꯐꯤꯕꯝ ꯉꯥꯛꯅꯕꯒꯤꯗꯃꯛꯇ ꯑꯀꯟꯕ ꯄꯣꯂꯤꯇꯤꯀꯦꯜ ꯄꯥꯔꯇꯤ ꯑꯃ, ꯂꯣꯀꯦꯜ ꯄꯥꯔꯇꯤ ꯑꯃ ꯂꯩꯇꯕ ꯌꯥꯔꯛꯇ꯭ꯔꯦꯕ꯫ ꯆꯍꯤ 3 ꯁꯨꯔꯛꯂꯕ ꯑꯩꯈꯣꯏꯒꯤ ꯃꯩꯇꯩꯒ ꯀꯨꯀꯤꯒ ꯀꯟꯐ꯭ꯂꯤꯛ ꯑꯁꯤꯗ ꯀꯔꯤ ꯇꯧꯏ? ꯃꯌꯥꯝꯅ ꯍꯥꯏꯅꯔꯤꯗꯨꯅꯤ, ꯁꯦꯟꯇ꯭ꯔꯦꯜ ꯐꯣꯔꯁꯁꯤꯡ ꯑꯩꯈꯣꯏꯒꯤ ꯎꯆꯨꯛ ꯌꯨꯡꯕꯗꯨꯅ ꯌꯨꯡꯉꯒ ꯂꯩ, ꯀꯨꯀꯤꯁꯤꯡ ꯇꯛꯈꯥꯏꯗꯦ, ꯑꯩꯈꯣꯏꯗ ꯑꯣꯟꯁꯤꯜꯂꯤ ꯀꯥꯏꯅ ꯍꯥꯏꯕꯅꯆꯤꯡꯕꯁꯤꯡꯗꯣ, ꯑꯗꯨꯒꯤ ꯃꯔꯨꯝꯗ ꯏꯟꯗꯤꯌꯥ ꯒꯣꯔꯃꯦꯟꯒꯤ ꯄꯣꯂꯤꯁꯤ ꯑꯃ ꯌꯥꯎꯔꯤꯑꯕ, ꯃꯅꯤꯄꯨꯔꯁꯦ ꯁꯤꯡꯒꯨꯞ ꯁꯥꯅ ꯊꯨꯒꯥꯏꯅꯕ꯫ ꯏꯔꯥꯡ ꯃꯔꯛꯇ ꯑꯩꯈꯣꯏꯅ ꯇꯥꯈꯤ, ꯅ꯭ꯌꯨ ꯆꯦꯀꯣꯜꯗ Rapid Action Police Force, blue ꯁꯦꯠꯄ ꯀꯥꯡꯕꯨꯗꯨꯅ ꯄꯥꯡꯒꯟꯅ ꯆꯂꯥꯏꯕ ꯃꯤꯠ ꯌꯣꯟꯐꯝ ꯑꯃꯗ ꯃꯩ ꯊꯥꯔꯝꯕꯒꯤ ꯚꯤꯗꯤꯑꯣ ꯐꯨꯇꯦꯖ ꯌꯥꯎꯈ꯭ꯔꯦ꯫ ꯑꯗꯒꯤ ꯅ꯭ꯌꯨ ꯀꯁꯥꯔ ꯔꯣꯗꯇ CRPFꯅ ꯀꯩꯅꯣ, ꯕꯣꯝ ꯐꯨꯝꯃꯝꯕꯒꯤ, ꯏꯝꯄ꯭ꯔꯣꯚꯥꯏꯁ ꯑꯦꯛꯁꯄ꯭ꯂꯣꯁꯤꯞ ꯗꯤꯚꯥꯏꯁ ꯑꯃ ꯐꯨꯝꯃꯝꯕꯒꯤ ꯐꯥꯗꯅ ꯇꯧꯅꯈ꯭ꯔꯦ꯫ ꯑꯗꯒꯤ ꯍꯟꯗꯛꯇ ꯑꯃꯨꯛ ꯂꯤꯇꯥꯟꯗ ꯇꯧꯕ ꯀꯥꯟꯗ ꯑꯥꯔꯃꯤ ꯄꯥꯔꯁꯣꯅꯦꯜ ꯑꯅꯤꯈꯛ ꯀꯨꯀꯤꯒ ꯄꯨꯜꯂꯒ ꯇꯥꯡꯈꯨꯜꯁꯤꯡꯒꯤ ꯌꯨꯝ ꯃꯩ ꯊꯥꯕꯒꯤ ꯇꯥꯡꯈꯨꯜ ꯅꯨꯄꯤ ꯃꯌꯥꯝꯅ ꯄꯨꯊꯣꯔꯛꯈ꯭ꯔꯦ꯫ ꯍꯥꯏꯔꯤꯁꯤꯡꯁꯤ ꯇꯣꯉꯥꯟ ꯅꯠꯇꯦꯕ, ꯔꯦꯀꯣꯔꯠ ꯂꯩꯔꯕ ꯉꯥꯛꯇꯅꯦꯕ꯫ ꯑꯗꯨꯗꯤ ꯏꯟꯗꯤꯌꯥ ꯒꯚꯔꯟꯃꯦꯟꯠꯅ ꯃꯅꯤꯄꯨꯔꯗ ꯁꯥꯟꯅꯔꯤꯁꯤ ꯀꯔꯤꯅꯣ, ꯀꯔꯤ ꯃꯔꯝꯒꯤꯅꯣ ꯁꯤ ꯑꯩꯈꯣꯏ ꯈꯪꯗꯕ ꯌꯥꯔꯛꯇ꯭ꯔꯦꯕ꯫ ꯃꯁꯤ ꯈꯪꯅꯕꯒꯤꯗꯃꯛꯇ ꯑꯩꯈꯣꯏꯅ ꯏꯁꯥꯅꯗꯤ ꯀꯥꯎꯖꯈ꯭ꯔꯕ ꯃꯅꯤꯄꯨꯔ ꯏꯇꯤꯍꯥꯁꯁꯦ ꯑꯃꯨꯛ ꯍꯟꯅ ꯅꯤꯡꯁꯤꯡꯕ ꯑꯃ ꯆꯪꯉꯦꯕ꯫ ꯑꯗꯨꯒ ꯃꯄꯥꯟꯗꯒꯤ ꯑꯦꯛꯁꯄꯔꯠꯁꯤꯡꯅ ꯃꯅꯤꯄꯨꯔ ꯑꯃꯗꯤ ꯃꯩꯇꯩ ꯍꯥꯏꯕ ꯖꯥꯇꯤꯁꯦ ꯀꯃꯥꯏꯅ ꯇꯧꯏꯅ ꯃꯥꯏꯀ꯭ꯔꯣꯁꯀꯣꯞ ꯊꯥꯔꯒ ꯌꯦꯡꯕ ꯃꯇꯝꯗ ꯃꯣꯏꯅ ꯎꯗꯣꯔꯤꯕ ꯃꯅꯤꯄꯨꯔꯒꯤ ꯏꯇꯤꯍꯥꯁꯁꯤꯗꯤ ꯃꯣꯏꯅ ꯌꯥꯝꯅ ꯀꯤꯅꯤꯡꯉꯥꯏ ꯑꯣꯏꯕ, ꯑꯩꯈꯣꯏꯅꯗꯤ ꯈꯪꯗ꯭ꯔꯕ꯫ ꯑꯩ ꯏꯟꯁꯇꯦꯟꯁ ꯊꯧꯗꯣꯛ ꯑꯃꯅꯤ ꯈꯛꯇꯪ ꯍꯥꯏꯖꯒꯦ꯫ ꯆꯍꯤ 7 ꯈꯨꯟꯇꯥꯛꯄ ꯍꯥꯏꯁꯦ ꯂꯣꯏꯔꯕꯅꯤ, ꯖꯥꯇꯤꯗꯣ ꯃꯨꯠꯂꯕꯅꯦꯕ꯫ ꯆꯍꯤ 7ꯁꯦ ꯀꯅꯥꯝꯇ ꯂꯩꯇꯗꯅ ꯅꯤꯡꯊꯧ ꯀꯩ ꯂꯣꯏ ꯆꯦꯟꯈ꯭ꯔꯦ꯫ ꯆꯍꯤ 7 ꯈꯨꯟꯇꯥꯛꯎꯔꯒ ꯂꯣꯏꯔꯕ ꯃꯇꯨꯡꯗ ꯑꯃꯨꯛ ꯒꯝꯚꯤꯔ ꯁꯤꯡ ꯃꯍꯥꯔꯥꯖ ꯃꯆꯤꯟ ꯃꯅꯥꯎ ꯍꯟꯖꯤꯜꯂꯛꯇꯨꯅ ꯂꯩꯕꯥꯛꯁꯤꯗ ꯑꯋꯥ ꯇꯥꯟꯊꯣꯛꯑꯒ ꯑꯩꯈꯣꯏ ꯑꯃꯨꯛ ꯍꯟꯅ ꯂꯩꯕꯥꯛ ꯑꯃ ꯂꯤꯡꯕ ꯉꯝꯕꯁꯦ, ꯃꯁꯤ ꯑꯉꯛꯄ ꯑꯦꯆꯤꯞꯃꯦꯟꯠꯅꯦꯕ꯫ ꯃꯩꯇꯩꯒꯤ ꯀꯜꯆꯔꯒꯤ ꯑꯩꯈꯣꯏꯒꯤꯗ ꯌꯥꯎꯔꯤꯕ DNA ꯁꯤ ꯌꯥꯝ ꯀꯤꯅꯤꯡꯉꯥꯏꯅ ꯑꯇꯣꯞꯄ ꯌꯦꯛꯅꯕꯁꯤꯡꯅ ꯃꯁꯤ ꯂꯤꯡꯕ ꯉꯝꯃꯤꯁꯦ꯫ ꯃꯣꯏ ꯋꯦꯁꯇꯔꯟ ꯀꯟꯇ꯭ꯔꯤꯗ ꯃꯤꯊꯤꯀꯦꯜ ꯎꯆꯦꯛ ꯑꯃ ꯂꯩ, ꯐꯤꯅꯤꯛꯁ ꯍꯥꯏꯅ꯫ ꯍꯥꯏꯔꯤꯕ ꯐꯤꯅꯤꯛꯁ ꯑꯁꯤ ꯀꯃꯥꯏꯅ ꯇꯧꯒꯦꯗ, ꯃꯩ ꯆꯥꯛꯇꯅ ꯎꯠ ꯑꯣꯏꯅ ꯇꯨꯝꯈ꯭ꯔꯁꯨ ꯍꯦꯛꯇ ꯍꯧꯒꯠꯂꯛꯄ, ꯑꯃꯨꯛꯁꯨ ꯃꯩ ꯊꯥꯔꯁꯨ ꯍꯦꯛꯇ ꯍꯧꯒꯠꯂꯛꯄ, ꯑꯗꯨꯒꯨꯝꯕ ꯖꯥꯇꯤ ꯑꯃ ꯑꯣꯏꯅ ꯑꯩꯈꯣꯏꯒꯤ ꯔꯦꯖꯤꯂꯦꯟ ꯑꯣꯏꯕ, ꯃꯨꯠꯄ ꯅꯥꯏꯔꯔꯣꯏꯗꯕ ꯀꯜꯆꯔ ꯑꯃ ꯑꯩꯈꯣꯏꯗ ꯌꯥꯎꯋꯦꯁꯨ ꯃꯣꯏ ꯌꯦꯛꯅꯕꯅ ꯎꯏꯌꯦꯕ꯫ ꯑꯅꯤꯁꯨꯕꯗ, 1891ꯒꯤ ꯊꯧꯗꯣꯛꯁꯤꯗꯩꯗ ꯏꯟꯗꯤꯌꯥ ꯄꯨꯝꯕ ꯂꯧꯁꯤꯟꯅꯕ ꯍꯣꯠꯅꯕꯗ ꯕ꯭ꯔꯤꯇꯤꯁ ꯑꯣꯐꯤꯁꯥꯔ ꯑꯃꯠꯇ ꯁꯤꯈꯤꯗꯦꯕ꯫ ꯁꯤꯐꯥꯏ ꯃꯆꯥ ꯃꯁꯨ ꯌꯥꯝ ꯁꯤꯔꯝꯕ ꯌꯥꯏ꯫ ꯑꯗꯨꯝꯅꯗꯤ ꯑꯣꯏꯔꯒ ꯃꯅꯤꯄꯨꯔꯗ ꯕꯤꯔ ꯇꯤꯀꯦꯟꯗ꯭ꯔꯖꯤꯠ ꯐꯥꯕ ꯂꯥꯛꯄ ꯆꯤꯐ ꯀꯃꯤꯁꯅꯔ ꯑꯃ ꯌꯥꯎꯅ, ꯀꯔꯅꯦꯜ ꯁ꯭ꯀꯤꯟ ꯌꯥꯎꯅ, ꯃꯤꯁꯇꯔ ꯒ꯭ꯔꯤꯝꯋꯨꯗ, ꯑꯇꯣꯞꯄ ꯑꯣꯐꯤꯁꯥꯔ ꯑꯅꯤ ꯌꯥꯎꯅ, ꯑꯆꯧꯕ ꯉꯥꯛꯇꯅꯤ꯫ ꯃꯈꯣꯏꯕꯨ ꯀꯪꯂꯥ ꯃꯃꯥꯡꯗ ꯐꯥꯔꯒ ꯃꯀꯣꯛ ꯀꯛꯈꯤꯕꯁꯦ ꯑꯃꯔꯣꯝꯗꯗꯤ ꯑꯩꯈꯣꯏ ꯌꯥꯝ ꯐꯖꯗꯦ ꯍꯥꯏꯕ ꯌꯥꯏ, ꯑꯃꯔꯣꯝꯗꯗꯤ ꯕ꯭ꯔꯤꯇꯤꯁꯅ ꯌꯥꯝ ꯁꯥꯊꯤꯅ ꯈꯪꯕ ꯃꯅꯤꯄꯨꯔ ꯍꯥꯏꯕ ꯖꯥꯇꯤꯁꯤꯕꯨ ꯀꯔꯝꯕꯅꯣ ꯍꯥꯏꯅ ꯑꯩꯈꯣꯏꯒꯤ ꯆꯤꯡꯅꯕ꯫ ꯕ꯭ꯔꯤꯇꯤꯁꯅ ꯌꯦꯡꯕꯗꯣ ꯃꯈꯥ ꯇꯥꯅ ꯏꯟꯗꯤꯌꯥ ꯒꯣꯔꯃꯦꯟꯅꯁꯨ ꯑꯃꯨꯛ ꯁ꯭ꯇꯗꯤ ꯇꯧꯔꯤꯅꯦꯕ, ꯃꯩꯇꯩꯁꯤꯕꯨ ꯀꯃꯥꯏꯅ ꯇꯧꯕꯖꯥꯠꯅꯣ ꯍꯥꯏꯅ꯫ ꯑꯗꯨꯗꯒꯤ ꯑꯗꯨꯒꯤ ꯊꯧꯗꯣꯛꯇꯨꯒꯤ ꯃꯇꯨꯡꯗ ꯂꯃꯟ ꯈꯨꯝꯕ ꯑꯣꯏꯅ ꯂꯥꯟꯗꯥꯔꯛꯑꯦ꯫ ꯂꯥꯟꯗꯥꯔꯛꯄꯁꯤꯗ ꯕ꯭ꯔꯤꯇꯤꯁꯀꯤ ꯃꯄꯥꯡꯒꯜ ꯈꯪꯉꯤꯕꯅꯤ꯫ ꯈꯪꯅ ꯈꯪꯅ ꯁꯤꯐꯥꯏ ꯈꯨꯠꯆꯣꯛ ꯑꯃ ꯇꯧꯔꯒ ꯈꯣꯡꯖꯣꯝꯗ, ꯀꯛꯆꯤꯡꯗ, ꯂꯥꯡꯉꯊꯦꯜꯗ ꯂꯥꯟ ꯊꯦꯡꯅꯩ꯫ ꯃꯣꯏꯅ ꯉꯝꯃꯤ, ꯀꯣꯅꯨꯡ ꯀꯪꯂꯥ ꯄꯥꯏꯈ꯭ꯔꯦ꯫ ꯂꯥꯟ ꯊꯦꯡꯅꯔꯤꯉꯩ ꯃꯔꯛꯁꯤꯗ ꯇꯦꯂꯤꯒ꯭ꯔꯥꯝ ꯀꯌꯥ ꯊꯥꯔꯝꯃꯤ꯫ ꯃꯇꯝꯗꯨꯗ ꯕ꯭ꯔꯤꯇꯤꯁꯀꯤ ꯀꯣꯅꯨꯡꯁꯦ ꯁꯤꯝꯂꯥꯗ ꯑꯣꯏ꯫ ꯃꯣꯏꯅ ꯀꯔꯤ ꯍꯥꯏꯅ ꯇꯦꯂꯤꯒ꯭ꯔꯥꯝ ꯊꯥꯔꯝꯒꯦꯗ, ꯃꯩꯇꯩ ꯂꯥꯟꯃꯤꯁꯤꯡꯁꯦ ꯂꯥꯟ ꯃꯥꯏꯊꯤꯔꯁꯨ ꯈꯨꯠꯂꯥꯏ ꯍꯨꯟꯗꯣꯛꯑꯝꯃꯒ ꯆꯦꯟꯗꯦ, ꯈꯨꯠꯂꯥꯏ ꯄꯥꯏꯔꯒ ꯑꯗꯨꯝ ꯆꯦꯟꯈꯤ ꯍꯥꯏꯕ꯫ ꯑꯗꯨ ꯑꯣꯏꯔꯗꯤ ꯁꯤꯝꯂꯥꯗꯒꯤ ꯇꯦꯂꯤꯒ꯭ꯔꯥꯝꯁꯦ ꯍꯜꯂꯛꯈꯤ꯫ ꯑꯣꯖꯥ ꯈꯦꯜꯆꯟꯗ꯭ꯔꯒꯤ ꯂꯥꯏꯔꯤꯛꯇ ꯂꯣꯏ ꯌꯥꯎꯕꯅꯦ꯫ ꯑꯗꯨꯗꯤ ꯃꯣꯏ ꯒꯨꯔꯤꯂꯥ ꯋꯥꯔꯗ ꯔꯤꯁꯣꯔꯠ ꯇꯧꯗꯣꯔꯦ꯫ ꯒꯨꯔꯤꯂꯥ ꯋꯥꯔꯗ ꯔꯤꯁꯣꯔꯠ ꯇꯧꯔꯒꯗꯤ ꯑꯩꯈꯣꯏꯒꯤ ꯃꯁꯤꯡ ꯌꯥꯝꯃꯕ ꯂꯥꯟꯃꯤ ꯈꯔ ꯑꯗꯥꯏꯗ ꯄꯟꯗꯅ ꯂꯩꯔꯅꯤ꯫ ꯅꯈꯣꯏꯒꯤ ꯃꯤꯂꯤꯇꯔꯤ ꯄꯥꯟꯗꯝ ꯍꯦꯛ ꯐꯪꯕꯒ ꯃꯩꯇꯩ ꯄ꯭ꯔꯖꯥꯁꯤꯡꯁꯦ ꯌꯥꯅꯕ ꯄꯕ꯭ꯂꯤꯛ ꯔꯤꯂꯦꯁꯟ ꯃꯈꯜ ꯃꯈꯥ ꯀꯌꯥ ꯇꯧꯋꯦꯅ ꯇꯦꯂꯤꯒ꯭ꯔꯥꯝꯁꯦ ꯍꯜꯂꯛꯈꯤꯕ꯫ ꯑꯗꯨꯗꯒꯤ ꯃꯊꯪꯒꯤ ꯀꯩꯅꯣꯗ, ꯏꯟꯁꯇꯦꯟꯁꯇ, 1949ꯗ ꯃꯅꯤꯄꯨꯔ ꯏꯟꯗꯤꯌꯥꯗ ꯃꯔꯖ ꯇꯧꯔꯦ꯫ ꯃꯔꯖꯔ ꯑꯦꯒ꯭ꯔꯤꯃꯦꯟꯒꯤ ꯄꯦꯟꯗꯕ ꯀꯌꯥ ꯍꯧꯖꯤꯛꯐꯥꯎ ꯑꯗꯨꯝ ꯂꯣꯏꯗ꯭ꯔꯤ꯫ ꯉꯁꯤꯐꯥꯎꯗ ꯃꯅꯤꯄꯨꯔꯒꯤ ꯌꯥꯝꯂꯕ ꯃꯤꯑꯣꯏ, ꯑꯩꯈꯣꯏꯒꯤ ꯄꯥꯔꯁꯦꯟꯇꯦꯖ ꯀꯌꯥꯅꯣꯗꯤ ꯈꯪꯗꯦ, ꯑꯩꯈꯣꯏ ꯏꯁꯥꯅ ꯏꯁꯥꯕꯨ ꯏꯟꯗꯤꯌꯥꯟꯅꯦꯅ ꯁꯨꯡꯈꯟ ꯈꯟꯗꯦꯕ꯫ ꯑꯗꯨꯒꯤꯁꯨ ꯃꯊꯛꯇ ꯑꯩꯈꯣꯏ ꯂꯥꯜꯍꯧꯂꯨꯞ ꯒ꯭ꯔꯨꯞ ꯀꯌꯥ ꯃꯔꯨꯝ ꯂꯩ꯫ ꯃꯈꯣꯏꯁꯤ ꯅꯥꯒꯥꯒꯤ ꯃꯇꯧꯒꯨꯝꯅ, ꯃꯤꯖꯣꯒꯤ ꯃꯇꯧꯒꯨꯝꯅ ꯏꯟꯗꯤꯌꯥ ꯒꯣꯔꯃꯦꯟꯒ ꯋꯥꯔꯤ ꯁꯥꯁꯤ ꯌꯥꯗꯦ꯫ ꯑꯩꯈꯣꯏꯗꯤ ꯇꯣꯇꯦꯜ ꯏꯟꯗꯤꯄꯦꯟꯗꯦꯟꯁ ꯅꯠꯇ꯭ꯔꯗꯤ ꯌꯥꯔꯣꯏ ꯍꯥꯏꯔꯤꯁꯦ ꯏꯟꯗꯤꯌꯥꯗ ꯌꯥꯝꯅ ꯀꯣꯛ ꯆꯤꯛꯅꯤꯡꯉꯥꯏ ꯑꯣꯏꯌꯦꯕ꯫ ꯑꯗꯨꯅ ꯃꯈꯣꯏꯅ ꯑꯇꯣꯞꯄ ꯂꯥꯂꯣꯡ ꯑꯃ ꯆꯠꯊꯔꯛꯑꯦꯕ, ꯂꯣꯟꯅ꯫ ꯃꯁꯤꯒꯤ ꯂꯥꯂꯣꯡꯁꯦ ꯆꯠꯊꯔꯛꯄꯁꯤ, ꯑꯁꯤꯒꯨꯝꯕ ꯐꯣꯔꯁꯁꯦ BJPꯒꯤ ꯅꯠꯇ꯭ꯔꯒ ꯀꯪꯒ꯭ꯔꯦꯁꯀꯤ ꯋꯥ ꯅꯠꯇꯦ꯫ BJPꯒꯤ ꯄ꯭ꯔꯥꯏꯝ ꯃꯤꯅꯤꯁꯇꯔ, ꯍꯣꯝ ꯃꯤꯅꯤꯁꯇꯔ ꯂꯩꯖꯔꯁꯨ, ꯀꯪꯒ꯭ꯔꯦꯁꯀꯤ ꯄ꯭ꯔꯥꯏꯝ ꯃꯤꯅꯤꯁꯇꯔ, ꯍꯣꯝ ꯁ꯭ꯇꯦꯠ ꯂꯩꯖꯔꯁꯨ, ꯏꯟꯗꯤꯌꯥ ꯒꯣꯔꯃꯦꯟꯁꯤꯒꯤ ꯊꯥꯡꯉꯩꯁꯦꯡꯅ ꯄꯣꯂꯤꯁꯤ ꯁꯦꯠ ꯇꯧꯔꯤꯗꯤ ꯃꯌꯥꯝꯅ ꯈꯪꯅꯔꯤꯕ ꯗꯤꯞ ꯁ꯭ꯇꯦꯠ, ꯃꯈꯣꯏꯒꯤ ꯏꯟꯇꯦꯂꯤꯖꯦꯟꯁ, ꯀꯝꯄꯅꯤꯁꯤꯡ, ꯑꯆꯧ ꯑꯆꯧꯕ ꯁꯛꯇꯤ ꯂꯩꯕ ꯏꯅꯥꯛ ꯈꯨꯟꯕꯁꯤꯡ ꯄꯨꯜꯂꯒ ꯃꯅꯤꯄꯨꯔꯁꯦ ꯀꯃꯥꯏꯅ ꯇꯧꯅ ꯁꯕꯖꯨꯒꯦꯠ ꯇꯧꯁꯤꯒꯦ ꯍꯥꯏꯅ ꯄ꯭ꯂꯥꯟ ꯑꯃ ꯌꯥꯝ ꯁꯥꯡꯅꯗꯒꯤ ꯄꯥꯏꯈꯠꯂꯒ ꯂꯥꯛꯑꯕꯅꯦ꯫ ꯗꯤꯞ ꯁ꯭ꯇꯦꯠ ꯍꯥꯏꯔꯤꯁꯦ ꯂꯣꯟꯅ ꯑꯔꯨꯕꯗ ꯂꯩꯕ, ꯃꯁꯛ ꯎꯗꯕ꯫ ꯏꯪꯂꯤꯁꯀꯤ ꯑꯥꯔꯊꯅ ꯀꯔꯤ ꯍꯥꯏ? ꯑꯦꯀꯥꯎꯟꯇꯦꯕꯜꯗꯤ ꯑꯣꯏꯗꯕ, ꯑꯗꯨꯒ ꯄꯋꯥꯔꯗꯤ ꯌꯥꯝ ꯀꯟꯅ ꯆꯂꯥꯏꯕ ꯒ꯭ꯔꯨꯞꯁꯤꯕꯨ ꯗꯤꯞ ꯁ꯭ꯇꯦꯠ ꯍꯥꯏꯅ ꯈꯪꯅꯩꯌꯦꯕ꯫ ꯋꯥꯔꯜꯒꯤ ꯗꯤꯞ ꯁ꯭ꯇꯦꯠ ꯂꯩ, ꯑꯃꯦꯔꯤꯀꯥꯒ ꯂꯩ, ꯃꯆꯤ ꯃꯆꯤꯗ ꯂꯩ, ꯏꯟꯗꯤꯌꯥꯒꯤꯁꯨ ꯂꯩ꯫ ꯃꯈꯣꯏꯅ ꯀꯃꯥꯏꯅ ꯇꯧꯒꯦꯗ, ꯃꯩꯇꯩꯁꯤꯗꯩꯗ ꯁꯣꯁꯦꯜ ꯄꯣꯂꯤꯇꯤꯀꯦꯜ ꯏꯟꯖꯤꯅꯤꯌꯥꯔꯤꯡ ꯇꯧꯔꯛꯄꯅꯦꯕ꯫ ꯃꯩꯇꯩꯒꯤ ꯃꯔꯤꯡꯖꯦꯜ, ꯃꯊꯧꯅꯥ, ꯅꯤꯡꯈꯥ ꯇꯝꯕ ꯄꯥꯝꯕꯁꯦ ꯍꯟꯅꯕ ꯍꯥꯏꯅ꯫ ꯈꯨꯗꯝ ꯑꯝꯇꯪ ꯄꯤꯖꯒꯦ꯫ 1975ꯀꯤ ꯏꯃꯔꯖꯦꯟꯁꯤ ꯃꯅꯨꯡꯗ ꯃꯅꯤꯄꯨꯔꯗ ꯑꯀꯟꯕ ꯄ꯭ꯔꯆꯥꯔ ꯇꯧꯋꯦꯕ, ꯑꯉꯥꯡ ꯌꯥꯝꯃꯒ ꯂꯥꯏꯔ ꯇꯥꯜꯂꯤ, ꯑꯅꯤ ꯅꯠꯇ꯭ꯔꯒ ꯑꯍꯨꯝꯅ ꯑꯣꯛꯑꯁꯤꯅ꯫ ꯃꯔꯤ ꯂꯩꯅꯕ ꯊꯕꯛ ꯀꯌꯥ ꯄꯥꯏꯈꯠꯂꯦ ꯑꯉꯥꯡ ꯄꯣꯛꯇꯅꯕ꯫ ꯑꯗꯒꯤ ꯄ꯭ꯔꯆꯥꯔꯁꯦ ꯑꯗꯨꯛꯀꯤ ꯃꯇꯤꯛ ꯀꯟꯈ꯭ꯔꯦ, ꯑꯩꯈꯣꯏ ꯋꯥꯈꯜꯗ ꯆꯨꯔꯒ ꯂꯩꯍꯧꯔꯦ꯫ ꯍꯧꯖꯤꯛꯅ ꯑꯃꯨꯛ ꯀꯩꯗꯧꯔꯦ? ꯃꯩꯇꯩ ꯃꯁꯤꯡ ꯌꯥꯝꯗ꯭ꯔꯦ, ꯅꯨꯄꯤ ꯈꯨꯗꯤꯡꯃꯛꯅ ꯑꯉꯥꯡ ꯇꯔꯨꯛ ꯇꯔꯦꯠ ꯄꯣꯛꯎ ꯑꯃꯨꯛ ꯍꯥꯏꯒꯠꯂꯛꯑꯦ꯫ ꯃꯣꯏꯅ ꯁꯟꯗꯣꯛꯑꯝꯕ ꯄ꯭ꯔꯆꯥꯔꯗꯨꯒꯤ ꯃꯇꯨꯡ ꯏꯟꯅ ꯀꯜꯆꯔꯗ ꯂꯩꯍꯧꯔꯦ꯫ ꯑꯗꯨꯒ ꯍꯧꯖꯤꯛꯐꯥꯎꯗ ꯑꯉꯥꯡ ꯃꯁꯤꯡ ꯍꯟꯊꯕꯒꯤꯗ ꯑꯣꯐꯤꯁꯤꯌꯦꯜꯂꯤ ꯃꯈꯣꯏꯅ ꯏꯟꯁꯦꯟꯇꯤꯞ ꯀꯌꯥ ꯄꯤꯔꯤꯕ꯫ ꯅꯨꯄꯤ ꯑꯃꯅ ꯍꯣꯁꯄꯤꯇꯥꯜꯗ ꯆꯠꯂꯒ ꯑꯦꯕꯣꯔꯁꯟ ꯇꯧꯖꯒꯦꯗ ꯄꯩꯁꯥ ꯄꯤꯔꯤ ꯉꯁꯤꯐꯥꯎꯗ꯫ ꯀꯣꯏꯁꯟ ꯍꯪꯗꯦ꯫ ꯁꯤꯃ ꯅꯝꯕꯔ 1ꯗ ꯂꯩꯔꯦꯀꯣ꯫ ꯃꯁꯤ ꯑꯩꯈꯣꯏꯒꯤ ꯃꯄꯥꯡꯒꯜ ꯀꯟꯒꯗꯕ ꯄꯣꯄꯨꯂꯦꯁꯟ ꯅꯦꯆꯔꯦꯂꯤ ꯒ꯭ꯔꯣ ꯇꯧꯖꯔꯒ ꯑꯩꯈꯣꯏꯒꯤ ꯄꯥꯡꯒꯜ ꯑꯣꯏꯒꯗꯕꯁꯦ ꯁꯤ ꯁ꯭ꯋꯥꯏꯗ ꯀꯟꯇ꯭ꯔꯣꯜ ꯇꯧꯔꯕꯅꯦ꯫ ꯑꯅꯤꯁꯨꯕꯗ, ꯍꯥꯏꯔꯤꯕ ꯗꯤꯞ ꯁ꯭ꯇꯦꯠ, ꯏꯟꯗꯤꯌꯥꯒꯤ ꯗꯤꯞ ꯁ꯭ꯇꯦꯠ, ꯔꯤꯃꯣꯠ ꯀꯟꯇ꯭ꯔꯣꯜ ꯄꯥꯏꯕꯁꯤꯡꯁꯦ ꯍꯦꯗꯀ꯭ꯋꯥꯔꯇꯔ ꯅꯥꯒꯄꯨꯔꯗ ꯂꯩꯕꯁꯨ ꯌꯥꯎꯔꯤ꯫ ꯃꯈꯣꯏ ꯃꯌꯥꯝꯁꯤꯅ ꯑꯃꯨꯛ ꯀꯔꯤ ꯁꯥꯟꯅꯒꯦꯗ, ꯉꯁꯤ ꯑꯩꯈꯣꯏꯅ ꯍꯥꯏꯔꯤꯕ ꯄꯥꯎꯈꯨꯝ ꯐꯪꯗꯕ ꯑꯅꯤ ꯊꯣꯛꯄꯤ ꯃꯩꯇꯩ, ꯂꯤꯡꯖꯦꯜ ꯃꯥꯟꯅꯁꯤ ꯌꯥꯗꯕ, ꯑꯗꯩ ꯑꯩꯈꯣꯏꯒꯤ ꯂꯩꯖꯔꯝꯕ ꯁꯦꯡꯂꯕ ꯀꯜꯆꯔꯁꯤ ꯃꯥꯡꯊꯣꯛꯅꯕ ꯁꯟꯗꯣꯔꯛꯄ ꯃꯌꯥꯝ, ꯃꯁꯤ ꯄꯨꯝꯅꯃꯛꯁꯦ ꯃꯣꯏꯅ ꯂꯣꯟꯅ ꯁꯟꯗꯣꯛꯄ ꯏꯐꯦꯛꯇꯤꯞꯇꯤ ꯌꯥꯝ ꯑꯣꯏꯕ ꯉꯥꯛꯇꯅꯦꯕ꯫ ꯑꯗꯨꯒ ꯃꯅꯤꯄꯨꯔꯁꯦ ꯑꯃꯨꯛ ꯊꯑꯣꯏꯅ ꯑꯃꯨꯛ ꯂꯥꯏꯔꯍꯜꯂꯦꯕ꯫ ꯊꯑꯣꯏꯅ ꯂꯥꯏꯔꯍꯜꯂꯤ꯫ ꯂꯥꯏꯔꯍꯜꯂꯒꯗꯤ ꯃꯤꯁꯦ ꯍꯣꯡꯅ ꯂꯩꯕ ꯌꯥꯏ꯫ ꯏꯅꯥꯛ ꯈꯨꯟꯕ ꯃꯤꯗꯤ ꯂꯩꯕꯗ ꯃꯃꯜ ꯌꯥꯝꯕ ꯌꯥꯏ꯫ ꯊꯑꯣꯏꯅ ꯂꯥꯏꯔꯍꯜꯂꯤꯒꯤ ꯄ꯭ꯔꯃꯥꯟ ꯑꯍꯨꯝ ꯃꯔꯤꯗꯪ ꯊꯝꯖꯔꯝꯒꯦ꯫ ꯏꯍꯥꯟ ꯍꯥꯟꯕꯗ, ꯑꯗꯨꯛ ꯁꯥꯡꯅ ꯅꯦꯁꯅꯦꯜ ꯍꯥꯏꯋꯦꯗ ꯕ꯭ꯂꯣꯀꯦꯠ ꯇꯧꯕꯗ ꯁꯦꯟꯇ꯭ꯔꯦꯜ ꯒꯣꯔꯃꯦꯟ ꯈꯪꯅ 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 ꯁꯨꯝ ꯊꯤꯡꯗꯕꯁꯦ꯫ ꯉꯔꯥꯡ ꯅꯍꯥꯟ ꯀꯨꯀꯤꯅ ꯇꯧꯔꯤꯕ ꯆꯍꯤ ꯑꯃꯅꯤꯒꯤ ꯋꯥꯔꯤꯁꯤ ꯅꯠꯇꯦꯀꯣ꯫ NSCN-IM ꯈꯪꯗꯦ, ꯑꯃ ꯈꯪꯗꯦ, ꯑꯗꯨꯝ ꯕ꯭ꯂꯣꯀꯦꯠ ꯇꯧ ꯂꯥꯛꯄꯁꯦ, ꯃꯁꯤꯗ ꯄꯣꯠ ꯃꯃꯜꯁꯤ ꯅꯛꯈ꯭ꯔꯕ ꯒꯨꯋꯥꯍꯥꯇꯤꯒ ꯑꯩꯈꯣꯏ ꯀꯌꯥꯝ ꯈꯦꯠꯅꯩ ꯍꯥꯏꯅ ꯇꯧꯔꯤꯁꯤ ꯇꯞꯅ ꯇꯞꯅ ꯄꯥꯠ ꯑꯃꯗꯒꯤ ꯏꯁꯤꯡ ꯆꯤꯊꯣꯛꯄꯒꯨꯝꯕꯅꯦꯕ꯫ ꯑꯅꯤꯁꯨꯕ ꯃꯔꯝꯅ ꯄ꯭ꯔꯃꯥꯟ ꯍꯥꯏꯇꯥꯔꯦ, ꯃꯅꯤꯄꯨꯔꯗ ꯂꯩꯔꯤꯕ ꯕꯦꯡꯛ ꯈꯨꯗꯤꯡꯃꯛꯅ ꯂꯨꯄꯥ 100ꯒꯤ ꯗꯤꯄꯣꯖꯤꯠ ꯂꯥꯛꯄ ꯃꯇꯝꯗ ꯂꯣꯟ ꯑꯣꯏꯅ ꯂꯩꯕꯥꯛꯁꯤ ꯆꯥꯎꯈꯠꯅꯕ ꯍꯥꯏꯅ ꯂꯨꯄꯥ 30 ꯈꯛꯇꯪ ꯂꯣꯟ ꯄꯤꯌꯦꯕ꯫ ꯑꯇꯩ ꯂꯨꯄꯥ 70ꯁꯤꯅ ꯃꯈꯣꯏꯒꯤ ꯕ꯭ꯔꯥꯟꯆꯦꯁꯇ ꯄꯤꯈꯤꯑꯕ꯫ ꯋꯦꯔꯦꯁ ꯒꯨꯖꯔꯥꯠꯇꯅ ꯀꯩꯗꯧꯏ? ꯂꯨꯄꯥ 100 ꯗꯤꯄꯣꯖꯤꯠ ꯂꯥꯛꯄ ꯃꯇꯝꯗ ꯂꯨꯄꯥ 140, 50 ꯂꯣꯟ ꯄꯤꯊꯣꯛꯑꯦꯕ꯫ ꯏꯟꯗꯁꯇ꯭ꯔꯤ ꯂꯤꯡꯈꯠꯂꯨ, ꯅꯣꯏ ꯆꯥꯎꯈꯠꯅꯕ ꯇꯧ, ꯂꯧꯃꯤꯁꯤꯡꯒꯤ ꯈꯨꯠꯁꯨ ꯈꯨꯠꯂꯥꯏ ꯂꯩꯌꯨꯅ꯫ ꯑꯗꯨꯗꯒꯤ ꯈ꯭ꯋꯥꯏꯗꯒꯤ ꯆꯥꯎꯕ ꯑꯍꯨꯝꯁꯨꯕ ꯑꯩꯈꯣꯏꯅꯗꯤ ꯍꯪꯅꯗꯕ, ꯍꯪꯕ ꯌꯥꯕ ꯀꯣꯏꯁꯟ ꯑꯃ ꯂꯩꯌꯦꯕ꯫ 1970ꯗ ꯁ꯭ꯇꯦꯠꯍꯨꯗ ꯐꯪꯉꯦ꯫ ꯐꯨꯜ ꯁ꯭ꯇꯦꯠ ꯑꯣꯏꯕꯗꯒꯤ ꯉꯁꯤ ꯐꯥꯎꯗ ꯃꯅꯤꯄꯨꯔꯁꯤꯗ ꯚꯥꯔꯠ ꯁꯔꯀꯥꯔꯅ ꯏꯝꯄ꯭ꯂꯣꯏꯃꯦꯟ ꯀꯌꯥ ꯄꯤꯕ ꯌꯥꯕ, ꯑꯩꯈꯣꯏꯒꯤ ꯏꯀꯣꯅꯣꯃꯤ ꯐꯒꯠꯄ ꯌꯥꯕ ꯏꯟꯗꯁꯇ꯭ꯔꯤ ꯑꯃꯠꯇ ꯂꯤꯡꯈꯠꯇ꯭ꯔꯤꯁꯦ, ꯃꯁꯤꯒꯤ ꯀꯣꯏꯁꯟꯁꯦ ꯑꯩꯈꯣꯏ ꯍꯪꯒꯗꯕꯅꯦꯕ꯫ ꯑꯟꯏꯝꯄ꯭ꯂꯣꯏꯃꯦꯟ ꯑꯗꯨꯛꯀꯤ ꯃꯇꯤꯛ ꯋꯥꯡꯍꯜꯂꯤꯁꯦ ꯀꯔꯤꯒꯤꯅꯣꯗ, ꯑꯩꯈꯣꯏ ꯃꯁꯦꯟ ꯆꯈꯥꯏꯅꯕ, ꯀꯟꯇ꯭ꯔꯣꯜ ꯇꯧꯕ ꯅꯨꯡꯉꯥꯏꯅꯕ꯫ ꯁꯨꯃꯥꯏꯅ ꯇꯧꯗꯅ ꯑꯩꯈꯣꯏꯒꯤ ꯗꯤꯞ ꯁ꯭ꯇꯦꯠꯀꯤ ꯔꯣꯜꯁꯦ ꯈꯔ ꯀꯨꯞꯅ, ꯈꯔ ꯁꯤꯡꯕ ꯃꯤꯅ ꯁ꯭ꯇꯗꯤ ꯇꯧꯔꯒ ꯄ꯭ꯔꯖꯥꯗ ꯈꯪꯍꯟꯗ꯭ꯔꯒꯗꯤ ꯃꯅꯤꯄꯨꯔꯁꯤ ꯃꯤꯀꯞ ꯁꯨꯡꯊꯣꯛ ꯊꯣꯛꯑꯣꯏ꯫ ꯑꯩꯈꯣꯏ ꯃꯪꯗ ꯗ꯭ꯔꯒ ꯆꯥꯔꯒ ꯇꯨꯝꯃꯒ ꯀꯩꯅꯣꯁꯦ, ꯑꯅꯝ ꯑꯍꯥ ꯆꯨꯕꯗꯨꯅ ꯑꯗꯨꯝ ꯂꯩꯒꯅꯤ꯫ ꯑꯗꯒꯤ ꯇꯝꯄꯥꯛꯇ ꯇꯥꯔꯤꯕ ꯃꯩꯇꯩꯁꯤꯗꯤ ꯌꯦꯡꯉꯨ, ꯂꯥꯏꯅꯤꯡꯗ ꯑꯅꯤ ꯊꯣꯛꯍꯜꯂꯦ꯫ ꯑꯍꯨꯝꯁꯨ ꯊꯣꯛꯆꯅꯨ, ꯃꯔꯤꯁꯨ ꯊꯣꯛ, ꯆꯠꯅꯤꯡꯕ ꯆꯠꯂꯣ꯫ ꯑꯗꯨꯒ ꯁꯣꯁꯤꯌꯦꯜ ꯃꯦꯗꯤꯌꯥꯗ ꯀꯔꯤꯗ ꯑꯃꯒ ꯑꯃꯒ ꯍꯨꯟꯅꯍꯟꯕꯁꯦ, ꯃꯁꯤꯗ ꯏꯟꯁꯤꯟꯕ ꯑꯃ ꯌꯥꯎꯔꯤ, ꯁꯥꯟꯅꯕ ꯑꯃ ꯌꯥꯎꯔꯤ, ꯄꯩꯁꯥ ꯐꯪꯕ ꯒ꯭ꯔꯨꯞ ꯈꯔ ꯂꯣꯟꯅ ꯌꯥꯎꯔꯤꯕ꯫ ꯁꯨꯃꯥꯏꯅ ꯇꯧꯗꯅ ꯑꯩꯈꯣꯏꯁꯦ ꯃꯆꯣꯏ ꯃꯆꯣꯏ ꯊꯨꯒꯥꯏꯔꯛꯄꯁꯦ, ꯃꯁꯤ ꯀꯃꯥꯏꯅ ꯇꯧꯅ ꯔꯦꯃꯦꯗꯤ ꯇꯧꯒꯅꯤ? ꯑꯩꯈꯣꯏꯅ ꯃꯁꯤꯒꯤ ꯋꯥꯐꯝꯁꯦ ꯈꯪꯉꯒꯗꯤ, ꯀꯔꯤ ꯍꯥꯏꯇꯥꯔꯦ, ꯃꯣꯏꯅ ꯇꯧꯔꯤꯗꯣ ꯑꯔꯦꯝꯕ ꯇꯥꯍꯟꯕ ꯌꯥꯏ꯫ ꯃꯩꯇꯩꯁꯤꯒꯤ ꯑꯩꯈꯣꯏꯒꯤ ꯑꯔꯤꯕ ꯍꯤꯁꯇ꯭ꯔꯤ, ꯏꯄꯥ ꯏꯄꯨꯅ ꯊꯝꯕꯤꯔꯝꯕ ꯑꯩꯈꯣꯏꯗ ꯆꯦꯜꯂꯤꯕ ꯊꯧꯅꯥ ꯂꯤꯡꯖꯦꯜ ꯁꯤ ꯍꯟꯖꯤꯜꯂꯛꯀꯅꯦꯕ꯫ ꯍꯧꯖꯤꯛ ꯌꯥꯝꯅ ꯈ꯭ꯋꯥꯏꯗꯒꯤ ꯁꯥꯊꯤꯕ ꯗꯤꯞ ꯁ꯭ꯇꯦꯠ, ꯃꯁꯤꯗꯤ ꯋꯥꯔꯜꯒꯤ ꯈꯨꯠꯁꯨ ꯌꯥꯎꯋꯤ, ꯋꯥꯔꯜꯒꯤ ꯗꯤꯞ ꯁ꯭ꯇꯦꯠ꯫ ꯃꯩꯇꯩ ꯅꯨꯄꯥ ꯈꯨꯗꯤꯡꯃꯛꯁꯦ ꯃꯣꯏꯅ ꯏꯟꯖꯤꯅꯤꯌꯥꯔꯤꯡ ꯇꯧꯔꯤꯑꯕ꯫ ꯏꯟꯖꯤꯅꯤꯌꯥꯔꯤꯡꯁꯦ ꯀꯔꯤ ꯇꯧꯏ? ꯆꯥꯅꯕ ꯊꯛꯅꯕꯗ, ꯁꯣꯁꯤꯌꯦꯜ ꯃꯦꯗꯤꯌꯥꯗ꯫ ꯄꯥꯟꯗꯝꯅ ꯀꯔꯤ? ꯃꯩꯇꯩ ꯅꯨꯄꯥ ꯈꯨꯗꯤꯡꯃꯛꯁꯦ ꯄꯣꯛꯄꯅ ꯅꯨꯄꯥ ꯑꯣꯏꯅ ꯄꯣꯛꯆꯔꯁꯨ ꯇ꯭ꯔꯥꯟꯁꯖꯦꯟꯗꯔ ꯑꯣꯟꯊꯣꯛꯅꯕ, ꯅꯄꯨꯡꯁ ꯑꯣꯟꯊꯣꯛꯅꯕ꯫ ꯃꯁꯤꯒꯤ ꯗꯤꯇꯦꯜꯗꯤ ꯑꯩ ꯌꯨꯝꯗ ꯀꯅꯥꯒꯨꯝꯕ ꯂꯥꯛꯄꯤꯔꯁꯨ ꯑꯩ ꯗꯤꯇꯦꯜꯗ ꯄ꯭ꯔꯃꯥꯟ ꯄꯤꯖꯒꯦ꯫ ꯁ꯭ꯋꯥꯏꯗ ꯃꯗꯨꯒꯤ ꯂꯤꯗꯨꯅ ꯂꯩꯔꯗꯤ ꯌꯥꯝ ꯀꯥ ꯍꯦꯟꯅ ꯁꯥꯡꯈ꯭ꯔꯅꯤ꯫ ꯃꯁꯤ ꯆꯦꯛꯁꯤꯟꯒꯗꯕꯅꯤ꯫ ꯅꯍꯥꯔꯣꯜꯁꯤꯡ, ꯅꯨꯄꯥ ꯈꯨꯗꯤꯡꯃꯛ ꯍꯧꯖꯤꯛꯁꯦ ꯃꯄꯥꯟꯗꯒꯤ ꯂꯥꯛꯄ ꯄꯦꯀꯦꯠ ꯐꯨꯗꯁꯦ ꯆꯥꯕꯤꯔꯨꯅꯨ꯫ ꯄꯦꯀꯦꯠ ꯐꯨꯗꯁꯤꯗ ꯃꯈꯣꯏꯅ ꯅꯨꯄꯥꯁꯤꯡꯒꯤ ꯑꯩꯈꯣꯏꯒꯤ ꯍꯣꯔꯃꯣꯟꯁꯤ ꯅꯦꯝꯊꯅꯕ, ꯅꯨꯄꯤꯒꯤ ꯍꯣꯔꯃꯣꯟ ꯋꯥꯡꯅꯕ ꯄꯣꯠ ꯌꯥꯟ ꯇꯧꯔꯦ ꯍꯥꯏꯁꯦ, ꯃꯁꯤ ꯑꯩꯈꯣꯏ ꯏꯟꯐꯣꯔꯃꯦꯁꯟ ꯂꯩꯖꯔꯦꯕ꯫ ꯂꯣꯏꯅ ꯂꯣꯏꯅꯅ ꯃꯥꯁ ꯕ꯭ꯔꯦꯟ ꯋꯥꯁ ꯇꯧꯕ ꯁꯣꯁꯤꯌꯦꯜ ꯃꯦꯗꯤꯌꯥ ꯑꯃꯗꯤ ꯃꯦꯗꯤꯌꯥꯒꯤ ꯄꯥꯝꯕꯩꯅ꯫ ꯑꯗꯨꯅ ꯍꯟꯗꯛ ꯀꯨꯀꯤꯒꯤ ꯀꯔꯤꯒꯤ ꯏꯔꯥꯡ ꯊꯣꯛꯂꯛꯄ ꯃꯇꯝꯗ ꯌꯥꯝ ꯊꯧꯅꯥ ꯐꯕ ꯃꯩꯇꯩ ꯏꯆꯥ ꯏꯅꯥꯎꯁꯤꯡ ꯌꯥꯝ ꯊꯣꯛꯏ꯫ ꯑꯃꯔꯣꯝꯗ ꯑꯩꯈꯣꯏꯒꯤ ꯍꯤꯖ꯭ꯔꯥ ꯃꯥꯟꯕ, ꯑꯩꯈꯣꯏ ꯄꯥꯡꯒꯜ ꯊꯣꯛꯇꯕ ꯅꯨꯄꯥ ꯃꯥꯟꯗꯕ ꯀꯌꯥ ꯑꯃꯁꯨ ꯁꯨꯝ ꯃꯁꯤꯡ ꯍꯦꯟꯒꯠꯂꯛꯄ ꯎꯔꯤꯁꯦ, ꯃꯁꯤ ꯃꯁꯥꯅ ꯇꯧꯔꯛꯄ ꯅꯠꯇꯦ, ꯀꯅꯥꯒꯨꯝꯕꯅ ꯏꯟꯖꯤꯅꯤꯌꯥꯔꯤꯡ ꯇꯧꯔꯛꯄꯅꯤ꯫ ꯑꯗꯒꯤ ꯑꯇꯣꯞꯄꯗ ꯄꯣꯂꯤꯇꯤꯀꯦꯜ ꯄꯥꯔꯇꯤ ꯈꯨꯗꯤꯡꯃꯛꯁꯤ ꯃꯌꯥꯝꯅ ꯄꯦꯟꯗꯕꯩ ꯄꯦꯟꯗꯕ ꯉꯥꯛꯇ ꯉꯥꯡꯅꯔꯦ꯫ ꯀꯨꯀꯤꯒ ꯃꯩꯇꯩꯒ ꯇꯧꯔꯤꯕ ꯏꯔꯥꯡꯁꯤꯅ BJPꯅ ꯂꯧꯈꯤꯕ, ꯂꯧꯈꯤꯗꯕ ꯔꯣꯜ ꯃꯌꯥꯝꯗꯨꯅ ꯍꯧꯖꯤꯛꯁꯦ ꯂꯣꯀꯦꯜ ꯄꯥꯔꯇꯤ ꯄꯥꯝꯅꯔꯦ꯫ ꯂꯣꯀꯦꯜ ꯄꯥꯔꯇꯤ ꯄꯥꯝꯅꯔꯛꯑꯦ ꯍꯥꯏꯔꯒꯁꯨ, ꯂꯣꯀꯦꯜ ꯄꯥꯔꯇꯤ ꯃꯌꯥꯝ ꯑꯃ ꯂꯤꯡꯈꯠꯂꯛꯑꯦ ꯍꯧꯖꯤꯛꯁꯦ꯫ ꯃꯣꯏꯒꯤ ꯃꯤꯇꯤꯡꯁꯦ ꯑꯩ ꯑꯗꯨꯝ ꯃꯌꯥ ꯇꯥꯏ ꯉꯥꯡꯉꯤ꯫ ꯑꯗ ꯑꯔꯣꯏꯕꯗ ꯃꯣꯏꯁꯦ ꯀꯃꯥꯏꯅ ꯇꯧꯒꯦꯗ, ꯀꯪꯒ꯭ꯔꯦꯁ BJPꯅ ꯇꯝꯕꯤꯔꯝꯕ ꯄꯣꯂꯤꯇꯤꯀꯦꯜ ꯀꯜꯆꯔ, ꯑꯩꯈꯣꯏ ꯄꯥꯔꯇꯤꯁꯦ ꯂꯤꯡꯈꯠꯂꯗꯤ ꯀꯅꯥꯗ ꯄꯩꯁꯥ ꯌꯦꯜꯂꯒ, ꯀꯗꯥꯏꯗꯒꯤ ꯐꯟ ꯂꯥꯛꯑꯒ ꯚꯣꯠ ꯀꯥꯒꯅꯤ ꯑꯗꯨ ꯅꯩꯅꯕꯩ ꯍꯧꯔꯛꯑꯦꯕ꯫ ꯃꯗꯨ ꯍꯧꯔꯛꯑꯒꯗꯤ ꯃꯈꯣꯏꯁꯤ ꯑꯣꯏꯔꯣꯏꯗꯕ ꯄꯥꯔꯇꯤꯅꯦꯅ ꯑꯩ ꯍꯥꯏꯌꯦꯕ꯫ ꯂꯣꯀꯦꯜ ꯄꯥꯔꯇꯤꯅ ꯃꯃꯤꯡꯒꯤ ꯋꯥꯅꯤ, NPPꯒꯨꯝꯕ ꯃꯃꯤꯡ ꯍꯦꯛꯇ ꯄꯟꯒꯦ꯫ ꯑꯗꯨꯃꯥꯏꯅ ꯇꯧꯅ ꯍꯥꯟꯅꯒꯤ ꯁꯤꯁꯇꯦꯝꯁꯤꯗ ꯚꯣꯠ ꯀꯥꯅꯤꯅ ꯈꯜꯂꯛꯑꯒꯗꯤ ꯑꯝꯍꯥꯏ ꯑꯝꯍꯥ ꯇꯥꯏꯌꯦꯕ꯫ ꯑꯗꯨꯅ ꯍꯧꯖꯤꯛ ꯂꯩꯉꯥꯛ ꯍꯥꯏꯅ ꯈꯪꯅꯔꯝꯕ PPP ꯁꯤꯗꯩꯗ ꯑꯩꯅ ꯊꯋꯥꯏ ꯌꯥꯎꯅ ꯉꯁꯤ ꯁꯤꯗꯒ ꯂꯥꯛꯇꯅ ꯇꯧꯖꯔꯤꯁꯦ ꯀꯔꯤꯒꯤꯅꯣ ꯍꯥꯏꯗ, PPP ꯍꯥꯏꯔꯤꯕ ꯄꯥꯔꯇꯤꯁꯤꯗ ꯑꯗꯨꯒꯨꯝꯕ ꯀꯜꯆꯔ ꯎꯗ꯭ꯔꯤꯑꯕ꯫ ꯌꯥꯝꯅ ꯁꯦꯡꯕ ꯑꯩꯈꯣꯏꯒꯤ ꯄꯣꯂꯤꯇꯤꯀꯦꯜ ꯄꯥꯔꯇꯤ ꯑꯃꯒꯤ ꯃꯔꯨ ꯍꯨꯟꯕꯒꯨꯝꯕ ꯑꯃ ꯎꯏ꯫ ꯆꯥꯎꯈ꯭ꯔꯕ ꯈꯣꯡꯅꯥꯡꯁꯦ ꯃꯥꯒꯤ ꯃꯔꯨꯁꯦ ꯍꯪꯒꯥꯝ ꯃꯔꯨꯃꯨꯛꯇ ꯆꯥꯎꯕꯅꯦ꯫ ꯍꯧꯈ꯭ꯔꯀꯥꯟꯗ ꯑꯆꯧꯕ ꯀꯤꯅꯤꯡꯉꯥꯏ ꯑꯣꯏꯕ ꯀꯩꯅꯣ, ꯈꯣꯡꯅꯥꯡ ꯄꯥꯝꯕꯤ ꯑꯣꯏꯔꯛꯄꯅꯤ꯫ ꯑꯗꯒꯤ ꯑꯃꯨꯛꯁꯨ ꯃꯤꯑꯣꯏꯕ ꯁꯃꯥꯖꯗ ꯌꯦꯡꯕꯤꯌꯨ, ꯉꯁꯤ ꯄ꯭ꯔꯤꯊꯤꯕꯤꯗ ꯈ꯭ꯋꯥꯏꯗꯒꯤ ꯃꯁꯤꯡ ꯌꯥꯝꯕ ꯙꯔꯃ ꯈ꯭ꯔꯤꯁꯇꯤꯌꯟ ꯀꯗꯥꯏꯗ ꯍꯧꯗꯣꯛꯈꯤꯒꯦ? ꯏꯁꯔꯥꯌꯦꯜꯒꯤ ꯒꯦꯂꯤꯂꯤ ꯍꯥꯏꯕ ꯉꯥ ꯐꯥꯐꯝꯒꯤ ꯈꯨꯡꯒꯪ ꯃꯆꯥ ꯑꯃꯗ ꯖꯤꯖꯁ ꯈ꯭ꯔꯥꯏꯁꯅ ꯃꯥꯒꯤ ꯐꯣꯂꯣꯋꯔ 14, 15ꯒ ꯍꯧꯗꯣꯛꯑꯒ ꯉꯁꯤ ꯄ꯭ꯔꯤꯊꯤꯕꯤꯗ ꯈ꯭ꯔꯤꯁꯇꯤꯌꯟ ꯈ꯭ꯋꯥꯏꯗꯒꯤ ꯃꯁꯤꯡ ꯌꯥꯝꯃꯤꯁꯤꯅꯤ꯫ ꯑꯩꯈꯣꯏ ꯏꯟꯗꯤꯌꯥꯗꯁꯨ ꯑꯗꯨ ꯃꯉꯥꯏꯌꯦꯕ꯫ ꯉꯁꯤ ꯑꯥꯏꯁꯀꯣꯟ ꯃꯨꯚꯃꯦꯟ, ꯍꯔꯦ ꯀ꯭ꯔꯤꯁꯅ ꯃꯨꯚꯃꯦꯟ ꯆꯠꯂꯤꯁꯦ, ꯒꯧꯔꯥꯡꯒ ꯃꯍꯥꯄ꯭ꯔꯚꯨꯅ ꯃꯥꯒꯤ ꯐꯣꯂꯣꯋꯔ ꯈꯨꯖꯣꯛ ꯑꯃꯒ ꯁꯪꯀ꯭ꯔꯤꯇꯟ ꯁꯛꯇꯅ ꯅꯗꯤꯌꯥꯗ ꯍꯧꯗꯣꯛꯈꯤꯕꯗꯨꯅ ꯉꯁꯤꯗꯤ ꯄ꯭ꯔꯤꯊꯤꯕꯤ ꯁꯥꯠꯂꯦꯗꯅ꯫ ꯍꯨꯜꯂꯤꯕ ꯃꯔꯨꯗꯨꯅꯕꯨ ꯆꯨꯝꯃꯗꯤ ꯑꯗꯨꯝ ꯁꯟꯗꯣꯔꯛꯀꯅꯦꯕ꯫ ꯍꯧꯖꯤꯛꯀꯤ ꯀꯅꯥꯒꯨꯝꯕ ꯄꯣꯂꯤꯇꯤꯀꯦꯜ ꯄꯥꯔꯇꯤꯗꯗꯤ ꯀꯥꯔ ꯑꯇꯥꯡꯕ ꯂꯩꯒꯗꯕꯅꯤ, ꯄꯩꯁꯥ ꯌꯦꯟꯒꯗꯕꯅꯤ, ꯔꯤꯄ꯭ꯔꯖꯦꯟꯇꯦꯁꯟ ꯆꯥꯎꯅ ꯈꯟꯒꯗꯕꯅꯦꯅ ꯈꯜꯂꯤꯕ ꯃꯤꯑꯣꯏꯁꯤꯡꯗꯣ, ꯃꯣꯏꯅ ꯍꯧꯖꯤꯛꯀꯤ ꯄꯤꯄꯜꯁ ꯄꯣꯂꯤꯇꯤꯀꯦꯜ ꯄꯥꯔꯇꯤꯁꯦ ꯀꯩꯁꯨ ꯂꯩꯇꯕ ꯑꯣꯏꯅ ꯎꯔꯝꯒꯅꯦꯕ꯫ ꯑꯗꯨꯕꯨ ꯑꯩꯅ ꯍꯥꯏꯖꯅꯤꯡꯕ ꯑꯃ ꯂꯩ꯫ ꯃꯇꯝ ꯈꯔꯒꯤ ꯃꯃꯥꯡꯗ ꯌꯥꯝ ꯅꯨꯡꯉꯥꯏꯇꯕ ꯊꯧꯗꯣꯛ ꯑꯃ ꯊꯣꯛꯈꯤ꯫ ꯀꯩꯅꯥ ꯑꯃ ꯂꯨꯍꯣꯡ ꯀꯥꯟꯗ ꯁꯅꯥꯒꯤ ꯀꯨꯟꯗꯣ ꯄꯔꯦꯡ ꯍꯨꯛꯑꯦꯅ ꯋꯥ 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 ꯂꯥꯎꯅꯈꯤꯅꯤ, ꯃꯌꯥꯝꯁꯨ ꯂꯣꯏ ꯇꯥꯕꯤꯔꯝꯒꯅꯦꯕ꯫ ꯑꯗꯨꯒꯨꯝꯕ ꯁꯅꯥꯒꯤ ꯀꯨꯟꯗꯣ ꯄꯔꯦꯡ ꯍꯨꯛꯄ ꯄꯣꯂꯤꯇꯤꯀꯦꯜ ꯄꯥꯔꯇꯤꯗꯨꯗ ꯌꯥꯎꯕꯤꯅꯤꯡꯕ꯭ꯔꯥ? ꯅꯠꯇ꯭ꯔꯒ ꯀꯩꯅꯥꯁꯤꯅ ꯏꯆꯝ ꯆꯝꯕ ꯀꯨꯟꯗꯣ ꯄꯔꯦꯡ ꯑꯃ ꯄꯥꯏꯔꯒ ꯃꯁꯥꯒꯤ ꯀꯦꯔꯦꯛꯇꯔꯗ ꯑꯁꯦꯡꯕ ꯂꯩꯁꯥꯕꯤ ꯑꯃꯒꯤ ꯒꯨꯟ ꯆꯦꯟꯕ ꯀꯩꯅꯥꯗꯨꯗ ꯑꯗꯨꯅ ꯐꯕ꯭ꯔꯥ ꯍꯥꯏꯁꯦ, ꯁꯤꯒꯤ ꯑꯄꯥꯝꯕꯁꯦ ꯑꯩꯈꯣꯏꯒꯤ ꯅꯍꯥꯔꯣꯟꯁꯤꯡꯅ ꯈꯟꯕ ꯃꯇꯝ ꯑꯣꯏꯔꯦꯕ꯫ ꯉꯁꯤ ꯂꯨꯍꯣꯡꯕꯗ ꯀꯨꯟꯗꯣ ꯄꯔꯦꯡ ꯍꯨꯛꯅꯔꯤꯁꯤ ꯀꯔꯤꯒꯤꯅꯣ? ꯉꯧꯕꯒꯤ ꯅꯠꯇꯦ, ꯆꯝꯕꯒꯤ ꯅꯠꯇꯦ, ꯈꯣꯏ ꯇꯣꯡꯗꯦ꯫ ꯁ꯭ꯔꯤ ꯕꯤꯁꯅꯨꯅ ꯈ꯭ꯋꯥꯏꯗꯒꯤ ꯄꯥꯝꯃꯤ꯫ ꯃꯥꯒꯤ ꯇꯣꯉꯥꯟꯕ ꯒꯨꯟ ꯈꯔ ꯂꯩ꯫ ꯑꯗꯨꯒꯤ ꯃꯍꯨꯠꯇꯣ ꯁꯅꯥꯒꯤ ꯀꯨꯟꯗꯣ ꯄꯔꯦꯡꯅ ꯁꯤꯟꯕ ꯌꯥꯕ ꯅꯠꯇꯦꯕ꯫ ꯃꯇꯧ ꯑꯁꯨꯝꯅ ꯑꯩꯈꯣꯏꯒꯤ ꯍꯧꯖꯤꯛꯀꯤ PPP ꯍꯥꯏꯔꯤꯕ ꯄꯥꯔꯇꯤ ꯑꯁꯦ, ꯃꯁꯤ ꯑꯩꯈꯣꯏ ꯌꯥꯝꯅ ꯁꯦꯡꯅ ꯕ꯭ꯂꯦꯃꯤꯁ ꯑꯃꯠꯇ ꯌꯥꯎꯗ꯭ꯔꯤꯕ, ꯑꯃꯣꯠꯄ ꯑꯃꯠꯇ ꯌꯥꯎꯗ꯭ꯔꯤꯕ, ꯑꯃꯛꯄ ꯑꯃꯠꯇ ꯌꯥꯎꯗ꯭ꯔꯤꯕ, ꯀꯅꯥꯝꯇꯅ ꯆꯥꯔꯖ ꯇꯧꯕ ꯌꯥꯗꯕ ꯄꯥꯔꯇꯤ ꯑꯗꯨ ꯉꯁꯤꯐꯥꯎꯗꯤ ꯑꯣꯏꯔꯤꯑꯕ꯫ ꯍꯥꯏꯔꯤꯕ ꯃꯑꯣꯡꯁꯤꯗꯤ ꯑꯩꯈꯣꯏꯅ ꯐꯖꯅ ꯃꯈꯣꯡ ꯁꯦꯝꯒꯠꯂꯒ, ꯍꯥꯟꯅꯒꯤ ꯀꯟꯁꯇꯤꯇ꯭ꯌꯨꯁꯟ ꯂꯩꯖꯔꯝꯒꯅꯤ, ꯑꯦꯝ ꯑꯦꯟ ꯑꯣꯕꯖꯦꯛ ꯂꯩꯖꯔꯝꯒꯅꯤ, ꯑꯗꯣ ꯊꯥꯡꯉꯩ ꯁꯦꯡꯅ ꯑꯩꯈꯣꯏꯅ ꯃꯅꯤꯄꯨꯔ ꯄꯨꯝꯕꯁꯦ ꯐꯍꯟꯁꯤ, ꯃꯩꯇꯩꯁꯤꯡꯒꯤ ꯃꯥꯡꯈ꯭ꯔꯕ ꯃꯄꯥꯡꯒꯜ ꯃꯊꯧꯅꯥ ꯍꯟꯖꯤꯜꯍꯟꯁꯤ ꯍꯥꯏꯔꯒꯗꯤ ꯑꯩꯈꯣꯏ ꯄꯥꯔꯇꯤꯁꯤꯒꯤ ꯃꯈꯣꯡ ꯁꯦꯝꯐꯝ ꯊꯣꯛꯏ꯫ ꯑꯗꯒꯤ ꯑꯇꯣꯞꯄ ꯑꯃꯅ, ꯃꯁꯤ ꯃꯥꯡꯗ ꯐꯝꯃꯦꯅ ꯑꯩꯅ ꯏꯌꯥꯝꯕ ꯀꯔꯅꯦꯜ ꯁꯔꯠ ꯊꯥꯒꯠꯆꯕ ꯅꯠꯇꯦ꯫ ꯃꯥ ꯃꯊꯟꯇꯅ ꯃꯥꯒꯤ ꯐꯣꯂꯣꯋꯔ ꯈꯔꯒ ꯃꯊꯟꯇꯅ ꯁꯤꯡꯒꯜ ꯃꯥꯏꯟꯗꯦꯠ ꯑꯣꯏꯅ ꯍꯣꯠꯅꯔꯛꯄꯁꯤꯗ ꯅꯣꯛꯅꯕꯤꯕ ꯌꯥꯎꯏ, ꯁꯤꯊꯕꯤꯕ ꯌꯥꯎꯏ, ꯀꯔꯦꯝꯅꯕ ꯌꯥꯎꯏ, ꯐꯟ ꯂꯩꯕ ꯅꯠꯇꯦ꯫ ꯑꯗꯨꯗ ꯉꯁꯤ ꯔꯦꯖꯤꯁꯇꯔ ꯇꯧꯕꯒꯤ ꯁ꯭ꯇꯦꯖ ꯌꯧꯅ ꯃꯥꯅ ꯀꯟꯊꯤ ꯊꯣꯛꯇꯅ ꯍꯣꯠꯅꯔꯛꯄꯒꯤ ꯁ꯭ꯇꯦꯖ ꯌꯧꯔꯛꯄꯁꯦ, ꯃꯁꯤꯗ ꯑꯩꯅ ꯍꯥꯏꯅꯤꯡꯉꯤꯁꯦ, ꯃꯍꯥꯛꯀꯨꯝꯕ ꯃꯤꯑꯣꯏ ꯑꯅꯤ ꯑꯍꯨꯝꯗꯪ ꯂꯩꯔꯝꯃꯁꯤ ꯃꯅꯤꯄꯨꯔꯁꯤ ꯌꯥꯝ ꯂꯥꯏꯅ ꯀꯟꯒꯅꯤ꯫ ꯃꯥꯅ ꯉꯥꯡꯕꯗ ꯍꯩꯕ ꯍꯩꯇꯕ ꯇꯣꯉꯥꯟꯕ ꯀꯣꯏꯁꯟ ꯑꯃꯅꯤ꯫ ꯂꯩꯁꯤ ꯂꯩꯊꯣꯟ ꯌꯥꯎꯕꯗꯣ ꯊꯥꯖꯕꯤꯔꯨꯔꯅꯨ꯫ ꯁ꯭ꯇ꯭ꯔꯦꯠ, ꯈ꯭ꯋꯥꯏꯗꯒꯤ ꯃꯒꯨꯟ ꯑꯣꯏꯕꯁꯦ ꯑꯩꯈꯣꯏ ꯑꯣꯅꯦꯁ ꯑꯣꯏꯕ, ꯄꯨꯛꯆꯦꯜ ꯁꯦꯡꯕ ꯍꯥꯏꯁꯦ, ꯁꯤꯕꯨ ꯂꯩꯔꯒꯗꯤ ꯊꯧꯅꯥ ꯐꯕ ꯑꯃ ꯇꯧꯕ ꯂꯣꯏ ꯂꯥꯛꯀꯅꯤ꯫ ꯃꯅꯤꯄꯨꯔꯗ ꯀꯔꯞꯁꯟ ꯂꯩ ꯈꯪꯅ ꯈꯪꯅ CBI ꯌꯦꯡ ꯂꯩ, ꯑꯇꯩ ꯁꯪꯁꯊꯥꯟ ꯌꯦꯡ ꯂꯩ, ꯃꯅꯤꯄꯨꯔꯒꯤ ꯚꯤꯖꯤꯂꯦꯟꯁ ꯌꯦꯡ ꯂꯩ꯫ ꯀꯔꯤꯒꯤꯅꯣ? ꯀꯔꯞꯁꯟ ꯇꯧꯔꯗꯤ ꯑꯩꯈꯣꯏꯁꯦ ꯁꯣꯜꯂꯦ, ꯖꯥꯇꯤꯁꯦ ꯁꯣꯜꯂꯒꯗꯤ ꯍꯨꯝꯕ ꯂꯥꯏꯌꯦꯕ꯫ ꯑꯔꯥꯟꯕ ꯇꯣꯉꯥꯟ ꯁꯟꯗꯣꯛꯄ ꯂꯥꯏ, ꯄ꯭ꯔꯆꯥꯔ ꯇꯧꯕ ꯂꯥꯏ, ꯑꯗꯒꯤ ꯑꯔꯥꯟꯕ ꯑꯣꯏꯗꯕ ꯄꯥꯎ ꯊꯥꯖꯍꯟꯕ ꯂꯥꯏ꯫ ꯃꯗꯨ ꯄꯨꯝꯅꯃꯛꯁꯦ ꯏꯟꯗꯤꯌꯥ ꯒꯣꯔꯃꯦꯟꯅ ꯄꯥꯝꯃꯦ꯫ ꯑꯗꯨꯅ ꯍꯧꯖꯤꯛ ꯃꯃꯥꯡꯗ BJP ꯄꯥꯜꯂꯤ, ꯃꯣꯏ ꯄꯥꯔꯇꯤꯒꯤ ꯑꯥꯏꯗꯤꯌꯣꯂꯣꯖꯤ ꯐꯖ ꯐꯖꯕ ꯌꯥꯝ ꯉꯥꯡꯉꯤ꯫ ꯑꯗꯨ ꯑꯣꯏꯔꯒꯁꯨ ꯇꯧꯊꯣꯔꯛꯄꯗꯤ ꯁ꯭ꯔꯤ ꯑꯃꯤꯠ ꯁꯥꯍꯅ ꯁꯥꯟꯅꯔꯤꯕ ꯃꯅꯤꯄꯨꯔ ꯃꯆꯦꯠ ꯃꯆꯦꯠ ꯊꯨꯒꯥꯏꯔꯒ ꯀꯟꯇ꯭ꯔꯣꯜ ꯅꯨꯡꯉꯥꯏꯕ, ꯑꯩꯈꯣꯏꯒꯤ ꯂꯥꯜꯍꯧꯕ ꯅꯍꯥꯔꯣꯟꯁꯤꯡꯒꯤ ꯆꯪꯖꯐꯝ ꯂꯩꯍꯟꯗꯕ, ꯑꯗꯨꯒꯤ ꯃꯇꯨꯡꯗ ꯍꯧꯖꯤꯛ ꯑꯅꯧꯕ ꯄ꯭ꯔꯣꯒ꯭ꯔꯥꯝ ꯑꯃ ꯃꯣꯏꯅ ꯄꯥꯏꯈꯠꯂꯤ꯫ ꯃꯩꯇꯩꯒ ꯀꯨꯀꯤꯒ ꯍꯥꯠꯅꯔꯒꯗꯤ ꯋꯦꯁꯇꯔꯟ ꯋꯥꯔꯜꯗ ꯈ꯭ꯔꯤꯁꯇꯤꯌꯥꯟꯒ ꯍꯤꯟꯗꯨꯒ ꯍꯥꯠꯅꯔꯦ ꯍꯥꯏꯅ ꯁꯟꯗꯣꯛꯑꯒ ꯏꯟꯗꯤꯌꯥꯒꯤ BJP ꯁꯔꯀꯥꯔꯗ ꯃꯤꯡꯆꯠ ꯊꯤ꯫ ꯑꯗꯨꯅ ꯃꯁꯤꯗꯤ ꯐꯔꯦꯅ ꯍꯧꯖꯤꯛꯁꯦ ꯈ꯭ꯔꯤꯁꯇꯤꯌꯥꯟꯒ ꯈ꯭ꯔꯤꯁꯇꯤꯌꯥꯟꯒ ꯑꯃꯨꯛ ꯍꯥꯠꯅꯍꯟꯗꯣꯔꯤꯕ꯫ ꯇꯃꯦꯡꯂꯣꯡ ꯗꯤꯁꯇ꯭ꯔꯤꯛꯇ ꯂꯩꯕ ZUFꯇ ꯀꯅꯥꯅꯣꯝꯅ ꯏꯟꯁꯤꯜꯂꯤ, ꯄꯣꯄꯤ ꯊꯥꯕ ꯊꯤꯡꯉꯣ ꯅꯣꯏ, ꯄꯣꯄꯤꯁꯦ ꯐꯠꯇꯦꯅ꯫ ꯈꯨꯠꯂꯥꯏ ꯄꯥꯏꯕ ꯅꯍꯥꯔꯣꯟ ꯉꯥꯛꯇꯅꯤ, ꯄꯣꯄꯤ ꯊꯥꯕ ꯊꯤꯡꯕꯗꯒꯤ ꯍꯦꯟꯖꯟꯗꯅ ꯀꯨꯀꯤꯒꯤ ꯌꯨꯝ ꯃꯩ ꯊꯥꯔꯦ ꯈꯣꯠꯂꯦ꯫ ꯑꯗꯒꯤ NSCN-IM ꯌꯥꯎ ꯌꯥꯗꯦ, ꯑꯩꯈꯣꯏꯗꯤ ꯏꯟꯗꯤꯌꯥ ꯒꯣꯔꯃꯦꯟꯒ ꯋꯥꯔꯤ ꯁꯥꯔꯤꯕ ꯑꯗꯨꯒꯨꯝꯕ ꯂꯨꯞꯅꯤ, ꯁꯤꯒꯨꯝꯕꯗ ꯌꯥꯎꯕ ꯌꯥꯗꯦꯅ꯫ ꯐꯔꯦ ꯐꯔꯦ, ꯑꯗꯨꯗꯤꯅ ꯂꯤꯇꯥꯟꯗ ꯀꯅꯥꯅꯣꯝꯅ ꯏꯟꯁꯤꯜꯂꯒ ꯇꯥꯡꯈꯨꯜꯒ ꯀꯩꯅꯣꯒ ꯑꯃꯨꯛ ꯊꯣꯛꯅꯍꯜꯂꯦ꯫ ꯍꯥꯏꯕꯗꯤ ꯇꯥꯡꯈꯨꯜ ꯑꯣꯏꯒꯦ ꯑꯣꯏꯌꯣ, ꯖꯦꯂꯦꯔꯣꯡ ꯀꯥꯡꯕꯨ ꯑꯣꯏꯒꯦ ꯑꯣꯏꯌꯣ, ꯑꯩꯈꯣꯏꯁꯤ ꯄꯨꯂꯞ ꯃꯁꯨꯡ ꯃꯁꯨꯡ ꯇꯥꯔꯒ ꯑꯃꯠꯇ ꯆꯪꯅꯍꯟꯗꯕ꯫ ꯑꯗꯨ ꯁꯦꯀ꯭ꯌꯨꯔꯤꯇꯤ ꯐꯣꯔꯁꯅ ꯆꯦꯛ ꯇꯧꯔꯒ ꯅꯪꯅ ꯀꯗꯥꯏꯗ ꯆꯠꯂꯤ ꯍꯥꯏꯅ ꯍꯪꯅꯤꯡꯉꯥꯏ ꯗꯔꯀꯥꯔ ꯂꯩꯇ꯭ꯔꯦꯅ꯫ ꯃꯩꯇꯩ ꯑꯝꯇ ꯃꯁꯥꯅ ꯀꯤꯗꯅ ꯀꯥꯡꯄꯣꯛꯄꯤ ꯂꯥꯟꯗ꯭ꯔꯦ꯫ ꯑꯦꯌꯥꯔꯄꯣꯔꯠꯇ ꯆꯠꯄꯁꯤꯡꯗꯨꯅ ꯐꯥꯕ ꯌꯥꯏ, ꯂꯥꯜꯍꯧꯕ ꯐꯥꯅꯤꯡꯕꯁꯤꯡꯗꯣ꯫ ꯁꯝꯅ ꯍꯥꯏꯔꯕꯗ ꯃꯣꯏꯅ ꯂꯣꯡꯍꯨꯞ ꯇꯥꯟꯕ ꯌꯥꯕ ꯖꯒꯥꯗ ꯄꯣꯖꯤꯁꯟꯗ ꯐꯖꯅ ꯊꯝꯕꯅꯦꯕ꯫ ꯃꯁꯤ ꯃꯅꯤꯄꯨꯔꯒꯤ ꯏꯟꯇꯔꯦꯁꯇ ꯅꯠꯇꯦ, ꯑꯩꯈꯣꯏ ꯂꯥꯜꯍꯧꯕ ꯁꯄꯣꯔꯠ ꯇꯧꯕꯒꯤ ꯋꯥꯐꯝꯁꯨ ꯅꯠꯇꯦ꯫ ꯐ꯭ꯔꯤ ꯃꯨꯚꯃꯦꯟ ꯌꯥꯗ꯭ꯔꯕ ꯖꯒꯥꯁꯦ ꯑꯩꯈꯣꯏꯁꯤ 700 ꯁ꯭ꯀ꯭ꯋꯥꯔ ꯃꯥꯏꯜꯒꯤ ꯖꯦꯜꯗ ꯊꯝꯕꯒ ꯆꯞ ꯃꯥꯟꯅꯩ꯫ ꯃꯁꯤ ꯄꯨꯝꯅꯃꯛꯁꯦ ꯑꯩꯈꯣꯏꯅ BJPꯒꯤ ꯂꯤꯗꯔꯁꯤꯡꯁꯤꯅ ꯍꯪꯒꯠꯅ ꯉꯥꯡꯕ ꯉꯝꯗꯦꯕ꯫ BJPꯁꯦ ꯃꯌꯥꯝꯅ ꯍꯥꯏꯅꯔꯤꯁꯦ, DG ꯍꯥꯏꯅꯔꯤꯁꯦ, ꯃꯗꯨ ꯍꯥꯏꯔꯤꯕ ꯄꯥꯔꯇꯤꯗ ꯑꯩ ꯆꯍꯤ 27 ꯂꯩꯔꯝꯃꯤꯅꯦ꯫ ꯑꯁꯣꯝꯒꯤ ꯑꯆꯧ ꯑꯁꯥꯡ ꯂꯥꯛꯄꯗ ꯎꯅꯕ ꯆꯦꯜꯍꯧꯗ꯭ꯔꯕ, ꯌꯨꯝꯗ ꯆꯥꯛ ꯀꯧꯍꯧꯗ꯭ꯔꯕ, ꯍꯦꯛꯇ ꯃꯣꯏꯒꯤ ꯒꯨꯗ ꯕꯨꯛꯁꯇꯒꯤ ꯂꯧꯊꯣꯔꯛꯑꯦꯕ꯫ ꯑꯦꯅꯤꯋꯦ, ꯁꯤꯅ ꯑꯩ ꯏꯔꯅꯥꯏ ꯋꯥꯔꯤꯅꯤ꯫ ꯑꯗꯨꯅ ꯑꯔꯣꯏꯕꯗ ꯑꯩꯅ ꯍꯥꯏꯖꯅꯤꯡꯉꯤꯁꯤ, ꯍꯧꯖꯤꯛ ꯌꯥꯝꯅ ꯕ꯭ꯂꯦꯃꯤꯁ ꯌꯥꯎꯗ꯭ꯔꯤꯕ ꯄꯥꯔꯇꯤ ꯑꯁꯦ, ꯃꯁꯤ ꯑꯩꯈꯣꯏ ꯃꯌꯥꯝ ꯃꯈꯣꯡ ꯁꯣꯝꯃꯒ ꯑꯃꯣꯠꯄ ꯇꯩꯍꯟꯗꯅ ꯑꯃꯨꯛꯇꯪ ꯌꯣꯛꯈꯠꯂꯒ ꯂꯥꯛꯀꯗꯧꯔꯤꯕ ꯃꯅꯤꯄꯨꯔ ꯏꯂꯦꯛꯁꯟꯁꯤꯗ ꯀꯔꯤ ꯇꯧꯕ ꯉꯝꯃꯤꯗ ꯑꯩꯈꯣꯏ ꯃꯌꯥꯝ ꯌꯦꯡꯁꯤ ꯍꯥꯏꯔꯒ ꯑꯩ ꯂꯣꯏꯁꯤꯟꯖꯒꯦ꯫